ꯅꯠꯇꯦ, ꯅꯪꯕꯨ ꯅꯨꯡꯁꯤꯅꯕꯒ ꯂꯩꯕ꯭ꯔꯣ? ꯂꯩꯇꯦꯗ, ꯀꯥꯏꯗꯩꯅꯣ? ꯑꯩ ꯉꯁꯤꯃꯛ ꯆꯦꯜꯂꯣ꯫ ꯑꯩꯈꯣꯏ ꯏꯃꯥꯟꯅꯕꯤ ꯍꯣꯏꯗ ꯊꯩꯔꯨ ꯂꯥꯎ꯫ ꯂꯥꯛꯑꯣ꯫ ꯊꯣꯏꯕꯤ꯫ ꯂꯥꯛꯑꯣ꯫ ꯆꯦꯜꯂꯁꯤ, ꯂꯥꯛꯑꯣ꯫ ꯂꯥꯛꯑꯣ꯫ ꯆꯦꯜꯂꯁꯤ, ꯂꯥꯛꯑꯣ꯫ ꯂꯥꯛꯑꯣ꯫ ꯆꯦꯜꯂꯁꯤ꯫ ꯂꯩꯁꯥꯕꯤ ꯑꯔꯤꯕꯤ ꯑꯣꯏꯗꯅ ꯂꯨꯍꯣꯡꯗ꯭ꯔꯤ ꯅꯠꯇ꯭ꯔꯣ? ꯑꯦ, ꯑꯩꯕꯨ ꯂꯩꯁꯥꯕꯤ ꯑꯔꯤꯕꯤꯒ ꯀꯥꯏꯗꯅꯣ? ꯍꯣꯏ ꯏꯕꯨꯡꯉꯣ, ꯑꯩꯒꯤꯁꯨꯅꯦ ꯅꯨꯡꯁꯤꯅꯕ ꯅꯨꯄꯥ ꯂꯩꯖꯩꯌꯦ, ꯈꯪꯉꯕ꯭ꯔꯣ? ꯃꯥꯅꯅꯦ ꯃꯥꯙꯨꯔꯤ ꯗꯤꯛꯁꯤꯠꯗꯣ ꯄꯥꯝꯃꯦ ꯍꯥꯏꯕꯗꯨꯗ ꯑꯩꯅꯁꯨꯅꯦ ꯆꯠꯆꯔꯣꯅ ꯊꯥꯗꯣꯛꯈꯤꯕ, ꯈꯪꯉꯕ꯭ꯔꯣ? ꯊꯥꯗꯣꯛꯈꯤꯕ ꯀꯥꯏꯅ꯫ ꯁꯣꯝꯅ ꯊꯥꯗꯣꯛꯄꯤꯔꯤꯔꯣ, ꯑꯃꯗꯨꯅ ꯊꯥꯗꯣꯛꯑꯝꯃꯤꯔꯣ? ꯑꯦ꯫ ꯑꯣ, ꯏꯕꯦꯝꯃ, ꯅꯪ ꯉꯝꯖꯔꯣ꯫ ꯃꯥ ꯃꯪꯂꯥꯟ ꯑꯃꯗ ꯇꯥꯎ ꯂꯩꯅꯤꯅꯦ ꯍꯧꯖꯤꯛ꯫ ꯃꯥꯅ ꯄꯥꯏꯔꯤꯕ ꯃꯣꯕꯥꯏꯜꯁꯦ ꯍꯦꯛ ꯃꯨꯜꯂꯒ ꯄꯨꯈ꯭ꯔꯤꯗ ꯊꯥꯗꯗ꯭ꯔꯤꯉꯩ ꯋꯥꯔꯤ ꯑꯝꯇ ꯁꯥꯟꯅꯕ ꯌꯥ꯫ ꯃꯁꯤ ꯄꯨꯂꯤꯁꯇ ꯉꯥꯎꯕ ꯀꯩꯅꯣꯅꯦ? ꯑꯩꯗꯤ ꯑꯉꯥꯎꯕꯅꯦ꯫ ꯑꯩꯗꯤ ꯑꯉꯥꯎꯕ꯫ ꯑꯩꯗꯤ ꯑꯉꯥꯎꯕ꯫ ꯑꯩꯗꯤ ꯉꯥꯎꯋꯦ꯫ ꯑꯩꯗꯤ ꯉꯥꯎꯋꯦ꯫ ꯂꯥꯟꯐꯝꯗ ꯌꯦꯛꯅꯕꯁꯤꯡꯅ ꯃꯥꯏꯀꯩ ꯃꯔꯤ ꯀꯣꯏꯁꯤꯟꯗꯨꯅ ꯑꯩꯈꯣꯏꯒꯤ ꯏꯊꯛꯇ ꯂꯥꯟꯗꯥꯔꯛꯂꯕꯗ ꯑꯩꯒꯤ ꯇ꯭ꯔꯨꯞ ꯄꯨꯝꯅꯃꯛꯄꯨ ꯀꯟꯅꯕꯒꯤꯗꯃꯛ ꯑꯩꯅ ꯐꯥꯌꯔꯤꯡ ꯑꯣꯔꯗꯔ ꯄꯤꯈꯤ꯫ ꯑꯩ ꯂꯥꯟꯐꯝꯗ ꯊꯋꯥꯏ ꯊꯥꯗꯣꯛꯈꯤ꯫ ꯊꯕꯛ ꯂꯣꯏꯁꯤꯜꯂꯒꯗꯤ ꯐꯠ ꯂꯣꯏꯁꯤꯜꯂꯝꯃꯒꯦ꯫ ꯑꯣꯀꯦ꯫ ꯀꯔꯤ ꯆꯥꯁꯤꯒꯦ? ꯄꯀꯧꯔꯥꯔ ꯀꯩꯅꯣꯝ ꯆꯥꯁꯤ꯫ ꯑꯩ ꯆꯠꯂꯒ ꯃꯊꯤꯗꯣ ꯐꯥꯅꯤꯡꯉꯦ꯫ ꯑꯩ ꯆꯠꯂꯒꯦ ꯕꯦꯊꯥ꯫ ꯅꯪ ꯂꯩꯍꯧ꯫ ꯑꯩ ꯆꯦꯜꯂꯦ꯫ ꯍꯥ? ꯑꯣꯖꯥ, ꯑꯣꯖꯥ, ꯑꯃꯨꯛꯇ ꯉꯥꯏꯕꯤꯈꯣ꯫ ꯀꯩꯅꯣꯗ ꯑꯣꯖꯥ, ꯉꯔꯥꯡ ꯅꯍꯥꯟꯅ ꯁꯥꯟꯅꯕ ꯆꯪꯉꯛꯄ ꯃꯥꯅ ꯃꯔꯨ ꯑꯃꯅꯤ ꯄꯥꯜꯂꯒ ꯍꯦꯛꯇ ꯁꯦꯂꯦꯛꯁꯟ ꯇꯧꯕꯁꯤꯕꯨ? ꯅꯣꯡꯃꯩ ꯀꯥꯞꯄ ꯑꯁꯤꯗꯤꯅꯦ, ꯇꯥꯟ ꯆꯥꯔꯨꯔꯒ ꯄꯪꯄꯥꯟꯗ ꯄꯥꯟꯕꯅꯦ꯫ ꯈꯥꯕ ꯁꯦꯂꯦꯛꯁꯟ ꯇꯧꯕ ꯁꯨꯡꯌꯥ ꯌꯥꯔꯣꯏ꯫ ꯅꯪ ꯀꯔꯤ ꯀꯔꯤ ꯁꯥꯖꯦꯟꯗꯤ ꯁꯥꯟꯅꯖꯔꯤ, ꯂꯩꯁꯦꯝꯕ? ꯅꯨꯄꯤꯗꯨꯒ ꯋꯥꯔꯤ ꯁꯥꯟꯅꯕ ꯉꯝꯅꯅꯕ ꯏꯀꯥꯏ ꯈꯪꯗꯕ ꯍꯥꯏꯕ ꯒꯨꯂꯤꯗꯨꯃ ꯆꯥꯁꯤꯟꯖꯔꯦ꯫ ꯑꯣꯏꯗꯕ ꯉꯥꯡꯕꯗ ꯃꯥꯜꯍꯟꯕ ꯍꯥꯏꯕ ꯏꯟꯖꯦꯛꯁꯟꯗꯨꯃꯒ ꯀꯥꯞꯁꯤꯟꯖꯔꯦ꯫ ꯑꯗꯨꯗꯤ ꯂꯥꯟ ꯆꯪꯕ ꯌꯥꯔꯦꯅꯦ꯫ ꯅꯪꯅ ꯍꯟꯗꯛꯀꯤ ꯑꯦꯛꯖꯥꯝꯁꯤꯗ ꯃꯅꯤꯄꯨꯔ ꯄꯨꯝꯅꯃꯛꯀꯤ ꯇꯣꯞꯄꯔ ꯇꯥꯔꯛꯄꯗꯨꯗꯅꯦ, ꯄꯥꯕꯅ ꯅꯨꯡꯉꯥꯏꯃꯟꯈ꯭ꯔꯗꯅ ꯄꯥꯕꯨꯡ꯫ ꯆꯥꯛ ꯆꯔꯥ ꯑꯃ ꯄꯤꯖꯒꯦꯅ ꯀꯧꯕꯅꯤꯗ꯫ ꯐꯔꯦ, ꯕꯣꯕꯤ꯫ ꯑꯩ ꯉꯥꯏꯔꯝꯃꯅꯨ꯫ ꯆꯥꯛꯇꯨ ꯅꯈꯣꯏ ꯍꯦꯛꯇ ꯆꯥꯊꯣꯛꯑꯝꯃꯣ꯫ ꯌꯥꯔꯣꯏꯕ, ꯑꯩ ꯈꯪꯉꯦꯕ꯫ ꯑꯩꯒꯤ ꯉꯔꯥꯡ ꯃꯪꯗꯣ ꯌꯥꯗꯦꯕ꯫ ꯂꯝꯍꯨꯏꯗꯨꯅ ꯑꯩꯉꯣꯟꯗ ꯌꯥꯝ ꯀꯟꯅ ꯅꯣꯛꯁꯤꯜꯂꯝꯃꯦꯕ, ꯅꯁꯛꯇꯣ ꯍꯥꯏꯅ꯫ ꯑꯩ ꯇꯨꯕ ꯑꯔꯣꯏꯕꯤ ꯊꯥꯔꯒꯦꯀꯣ꯫ ꯍꯧꯔꯒꯦꯀꯣ꯫ ꯇꯨꯕꯁꯦ꯫ আমি কিতা করিছি? হ্যাঁ? আমি কিতা করিছি? হ্যাঁ? আমি কিতা করিছি? আমি তোমাকে ভালোবাসি। আমি তোমাকে ভালোবাসি। ꯉꯝꯃꯔꯣꯏ, ꯂꯣꯏꯔꯦꯕ꯫ ꯁꯤꯗꯩ ꯍꯦꯟꯅ ꯎꯄꯥꯏ ꯂꯩꯇꯦ꯫ একটা মানে ꯈꯨꯝꯃꯤꯅꯦ꯫ খুব ভালোবাসে। একটা খুব ভালোবাসে। খুব ভালোবাসে। খুব ꯈꯨꯝꯃꯤꯅꯦ꯫ ভালোবাসে। ꯂꯣꯜꯂꯤꯅꯦ꯫ হ্যাঁ? বাড়া মোটা? হ্যাঁ? বাড়া মোটা? হ্যাঁ? বাড়া মোটা? হ্যাঁ? ꯀꯔꯤ ꯍꯥꯏꯅꯣ? হ্যাঁ? হ্যাঁ? ꯉꯥꯎꯒꯅꯨ! ꯀꯞꯀꯅꯨ! ꯍꯌꯦꯡ ꯑꯩ ꯇꯧꯈꯤꯗ꯭ꯔꯣ? ꯍꯌꯦꯡ ꯑꯩ ꯇꯧꯈꯤꯗ꯭ꯔꯣ? ꯅꯪꯅ ꯍꯥꯏꯕ ꯌꯥꯔꯦ, ꯀꯩꯗꯧꯔꯒꯦ ꯅꯪ? ꯃꯈꯥꯒꯤꯅꯦ, ꯑꯍꯩ ꯑꯄꯥ ꯁꯥꯕꯤ ꯑꯃ ꯂꯩꯔꯤꯁꯦ, ꯃꯁꯤ ꯍꯦꯛ ꯎꯔꯕ ꯑꯩꯅ ꯊꯕꯛ ꯏꯪꯈꯥꯡ ꯆꯠꯄꯗꯅꯦ, ꯃꯗꯨꯒꯤ ꯅꯨꯃꯤꯠꯇꯨꯃꯅꯦ ꯗꯥꯎ ꯁꯨꯛꯌꯥ ꯍꯦꯛ ꯌꯥꯗꯕꯖꯥꯠꯅꯤ ꯏꯕꯨꯡꯉꯣ꯫ ꯏꯅꯦ, ꯑꯩ ꯃꯗꯨ ꯍꯥꯏꯔꯨꯒꯦ꯫ ꯍꯥꯏꯔꯨꯆꯣ, ꯆꯠꯂꯣ꯫ ꯍꯥꯏꯔꯨꯒꯦ꯫ ꯏꯅꯦ, ꯏꯅꯦ ꯕꯤꯅꯣꯅ ꯍꯥꯏꯔꯤꯕꯅꯦ, ꯅꯪ ꯍꯦꯛ ꯎꯔꯕ ꯅꯨꯃꯤꯠꯇꯣ ꯗꯥꯎ ꯁꯨꯡꯌꯥ ꯌꯥꯗ꯭ꯔꯦ꯫ ꯑꯣ, ꯃꯈ꯭ꯌꯥꯠꯇꯣ ꯁꯦꯠꯀꯦꯅ ꯍꯥꯏꯔꯁꯨ ꯆꯠꯂꯨ꯫ ꯑꯦ, ꯍꯥꯏ꯫ ꯏꯅꯦ, ꯅꯈ꯭ꯌꯥꯠ ꯁꯦꯠꯀꯦ ꯍꯥꯏꯔꯦ꯫ ꯀꯔꯤ? ꯍꯥꯏ, ꯃꯥ ꯑꯗꯨꯝ ꯁꯦꯠꯀꯦ ꯍꯥꯏꯌꯨ꯫ ꯍꯥꯏꯒꯦ꯫ ꯍꯥꯏꯌꯨ, ꯍꯥꯏꯌꯨ꯫ ꯉꯝꯃꯗꯤ ꯁꯦꯠꯂꯣꯏ꯫ ꯉꯝꯃꯗꯤ ꯂꯥꯛꯑꯣꯌꯨ꯫ ꯑꯣ, ꯍꯥꯏꯔꯨꯒꯦ꯫ ꯍꯥꯏꯔꯁꯨ ꯆꯠꯂꯨ꯫ ꯑꯁ, ꯋꯥꯏꯗ, ꯉꯥꯏꯍꯥꯛꯇ ꯄꯣꯊꯥꯒꯦꯗ꯫ ꯅꯪꯁꯦ ꯈꯪꯗꯦꯍꯦ, ꯑꯩꯒꯤ ꯑꯣꯏꯕꯁꯨ, ꯑꯩꯁꯦ ꯈꯪꯗꯦꯍꯦ, ꯅꯪꯒꯤ ꯑꯣꯏꯕꯁꯨ꯫ ꯅꯪꯁꯦ ꯈꯪꯗꯦꯍꯦ, ꯑꯩꯒꯤ ꯑꯣꯏꯕꯁꯨ, ꯑꯩꯁꯦ ꯈꯪꯗꯦꯍꯦ, ꯅꯪꯒꯤ ꯑꯣꯏꯕꯁꯨ꯫ ꯍꯩꯃꯥ, ꯏꯅꯥꯎ, ꯁꯤꯗꯤ ꯑꯩꯒꯤ ꯈꯥꯕꯩꯅꯤ꯫ ꯅꯠꯇꯦ ꯏꯆꯦ, ꯑꯩꯒꯤ ꯈꯥꯕꯩꯅꯤ꯫ ꯍꯩꯃꯥ, ꯁꯤ ꯑꯩꯒꯤ ꯈꯥꯕꯩꯅꯤ꯫ ꯇꯨ ꯁꯤꯗ ꯂꯩꯔꯤꯕ ꯗꯥꯛꯁꯦ, ꯁꯤ ꯑꯩꯒꯤ ꯈꯥꯕꯩꯅꯦ꯫ ꯏꯁ, ꯅꯠꯇꯦ, ꯅꯠꯇꯦ꯫ ꯑꯩꯒꯤꯅꯤ ꯏꯅꯥꯎ꯫ ꯑꯩꯒꯤꯅꯤ ꯁꯤꯗꯤ꯫ ꯅꯠꯇꯦ, ꯁꯤꯗ ꯂꯩꯔꯤꯕ ꯗꯥꯛꯁꯦ, ꯇꯣ ꯑꯩꯒꯤꯅꯦꯕ ꯏꯅꯥꯎ꯫ ꯑꯩꯁꯨꯅꯦ, ꯑꯩꯒꯤ ꯗꯥꯛ ꯈꯪꯉꯤ꯫ ꯁꯤꯗ ꯈꯣꯠꯂꯤꯕ ꯗꯥꯛꯁꯦ ꯑꯩꯒꯤꯅꯤ꯫ ꯅꯠꯇꯦ, ꯁꯤ ꯑꯩꯒꯤꯅꯤ ꯏꯅꯥꯎ꯫ ꯅꯪ ꯁꯥꯎꯔꯅꯨ, ꯑꯩ ꯂꯧꯔꯒꯦꯀꯣ꯫ ꯁꯤꯗꯤ ꯅꯪꯅ ꯂꯧꯕ ꯌꯥꯔꯣꯏ, ꯍꯩꯃꯥ꯫ ꯑꯩꯒꯤꯅꯤ꯫ ꯃꯁꯤꯗꯤ ꯌꯥꯝ ꯇꯧ ꯉꯝꯃꯤꯅ꯫ ꯍꯩ ꯇꯧ ꯉꯝꯕꯤ! ꯅꯪ ꯈꯪꯅꯤꯗꯅ ꯅꯪ꯫ ꯅꯪꯅ ꯈꯥꯕꯩꯗꯨ ꯄꯨꯔꯒ ꯆꯠꯂꯕꯅꯤꯅ ꯅꯪ, ꯅꯪꯒꯤ ꯆꯥꯛꯈꯨꯝꯗꯒꯤ ꯄꯨꯈꯝꯂ ꯇꯦꯡꯀꯣꯠ ꯑꯃ ꯅꯝꯗꯅ ꯂꯧꯅꯤ ꯅꯪ꯫